ꯉꯁꯤ ꯏꯔꯩꯕꯥꯛ ꯍꯥꯏꯕꯗꯤ ꯑꯩꯈꯣꯏ ꯃꯁꯦꯟ ꯏꯟꯗꯤꯌꯥ ꯃꯆꯥ ꯑꯗꯨꯒ ꯁꯤꯒꯤ ꯃꯐꯝꯗ ꯍꯥꯏꯗ꯭ꯔꯕꯥꯗ ꯍꯥꯏꯕ ꯂꯝ ꯑꯁꯤꯗ ꯑꯩꯈꯣꯏꯒꯤ ꯃꯅꯤꯄꯨꯔꯒꯤ ꯁꯣꯁꯥꯏꯇꯤ ꯑꯃ ꯂꯤꯡꯈꯠꯇꯅ ꯇꯧꯔꯛꯄꯁꯦ ꯑꯩ ꯌꯥꯝ ꯍꯔꯥꯎꯏ ꯑꯗꯨꯒ ꯑꯩꯅ ꯏꯆꯥꯁꯤꯡꯕꯨ ꯌꯥꯝꯅ ꯊꯥꯒꯠꯆꯩ ꯑꯗꯨꯕꯨ ꯃꯁꯤꯗ ꯑꯩꯒꯤ ꯋꯥ ꯉꯥꯡꯕ ꯑꯣꯏꯔꯣ ꯀꯔꯤꯒꯨꯝꯕ ꯏꯁꯩ ꯑꯣꯏꯔꯣ ꯏꯆꯥ ꯑꯩꯅ ꯇꯧꯕ ꯄꯥꯡꯊꯣꯛꯄꯁꯤꯗ ꯑꯩꯒꯤ ꯃꯆꯦꯠ ꯈꯤꯇꯪ ꯐꯪꯖꯕꯁꯦ ꯑꯩ ꯌꯥꯝ ꯍꯔꯥꯎꯖꯩ ꯑꯗꯨꯒ ꯑꯩꯈꯣꯏꯒꯤ ꯉꯁꯤ ꯍꯥꯏꯗ꯭ꯔꯕꯥꯗ ꯑꯁꯤꯗ ꯃꯅꯤꯄꯨꯔꯤ ꯁꯣꯁꯥꯏꯇꯤ ꯑꯃ ꯂꯤꯡꯈꯠꯄꯁꯦ ꯑꯩꯈꯣꯏꯒꯤ ꯃꯅꯤꯄꯨꯔꯒꯤꯗꯃꯛꯇ ꯑꯣꯏꯔꯒꯗꯤꯀꯣ ꯌꯥꯝꯅ ꯂꯥꯏꯕꯛ ꯐꯕꯅꯤ ꯃꯔꯝꯗꯤ ꯍꯧꯖꯤꯛ ꯑꯉꯥꯡ ꯁꯤꯗ ꯂꯥꯏꯔꯤꯛ ꯇꯝꯕ ꯂꯥꯛꯄ ꯃꯇꯝꯗ ꯍꯩꯅꯗꯗꯅ ꯃꯌꯨꯝꯗ ꯆꯦꯟꯕ ꯌꯥꯝ ꯌꯥꯎꯏ ꯑꯗꯨꯒ ꯃꯥꯒꯤ ꯆꯥꯅꯕ ꯍꯥꯏꯕꯗꯤ ꯋꯥꯉꯥꯡ ꯁꯉꯥꯡ ꯑꯣꯏꯔꯣ ꯍꯥꯏꯗꯤ ꯍꯩꯅꯗꯕ ꯑꯗꯒꯤ ꯂꯣꯟ ꯐꯥꯎꯅꯗꯕ ꯑꯗꯩ ꯂꯥꯏꯔꯤꯛ ꯇꯝꯕꯁꯤꯗ ꯇꯧꯔꯒꯗꯤ ꯃꯣꯏ ꯃꯌꯨꯝꯗ ꯆꯦꯟꯅꯤꯡꯉꯦꯕ ꯑꯗꯨꯒ ꯁꯨꯃꯥꯏꯅ ꯃꯅꯤꯄꯨꯔꯒꯤ ꯍꯥꯏꯗ꯭ꯔꯕꯥꯗꯁꯤꯗ ꯁꯣꯁꯥꯏꯇꯤ ꯑꯃ ꯂꯤꯡꯈꯠꯂꯦ ꯍꯥꯏꯕꯁꯤ ꯇꯥꯔꯒꯗꯤ ꯍꯥꯏꯗꯤ ꯇꯨꯡꯗ ꯍꯧꯔꯛꯀꯗꯕ ꯑꯉꯥꯡꯁꯤꯡ ꯁꯤꯗ ꯂꯥꯏꯔꯤꯛ ꯇꯝꯕ ꯂꯥꯛꯄꯗ ꯃꯈꯣꯏꯒꯤ ꯍꯥꯏꯗꯤ ꯁꯤꯡꯅꯤꯡꯉꯥꯏ ꯑꯣꯏꯕ ꯃꯃꯤꯠ ꯁꯤꯡꯅꯤꯡꯉꯥꯏ ꯑꯣꯏꯕ ꯑꯃ ꯑꯣꯏ ꯍꯥꯏꯅ ꯑꯩꯅ ꯈꯟꯖꯩ ꯑꯗꯨꯅ ꯏꯆꯥꯁꯤꯡꯅ ꯁꯨꯃꯥꯏꯅ ꯁꯪꯁꯊꯥꯟ ꯑꯃ ꯂꯤꯡꯈꯠꯄꯁꯦ ꯃꯁꯤ ꯑꯩ ꯌꯥꯝ ꯍꯔꯥꯎꯖꯩ ꯑꯗꯨꯒ ꯑꯍꯥꯟꯕ 2011ꯗ ꯑꯩꯒꯤ ꯏꯆꯥꯅꯨꯄꯥꯁꯤꯅ ꯑꯩ ꯍꯛꯆꯥꯡ ꯉꯝꯃꯛꯇꯕꯗꯒꯤ ꯁꯤꯗ ꯂꯥꯏꯌꯦꯡꯒꯦ ꯍꯥꯏꯗꯅ ꯑꯩ ꯄꯨꯔꯛꯄꯅꯤ ꯑꯗꯨꯕꯨ ꯏꯃꯥ ꯑꯩꯈꯣꯏꯒꯤ ꯃꯅꯤꯄꯨꯔꯒꯤ ꯁꯣꯁꯥꯏꯇꯤ ꯑꯃ ꯂꯤꯡꯈꯠꯂꯤ ꯊꯥꯕꯜ ꯆꯣꯡꯗꯧꯔꯤ ꯏꯃꯥ ꯌꯦꯡꯅꯤꯡꯕ꯭ꯔꯥ ꯆꯠꯁꯤ ꯍꯥꯏꯗꯅ ꯑꯩꯅ ꯑꯩꯗꯤ ꯍꯛꯆꯥꯡ ꯉꯝꯗꯕꯅꯤꯅ ꯑꯩ ꯌꯥꯝ ꯎꯅꯅꯤꯡꯉꯤ ꯆꯠꯅꯤꯡꯉꯤ 이봉어 ꯑꯗꯨꯕꯨ ꯑꯩ ꯍꯌꯦꯡ ꯀꯜꯂꯀꯥꯟꯗ ꯑꯩ ꯎꯅꯒꯦ ꯃꯁꯛ ꯈꯪꯍꯟꯒꯦ ꯍꯥꯏꯗꯅ ꯑꯩ ꯏꯆꯥꯗ ꯍꯥꯏ ꯑꯗꯨꯕꯨ ꯉꯁꯤ ꯏꯁꯣꯔꯅ ꯍꯥꯏꯕꯗꯤ ꯑꯩꯅ ꯃꯤ ꯇꯤꯟꯕ ꯄꯥꯝꯖꯕ ꯍꯥꯏꯕꯗꯤ ꯑꯩꯈꯣꯏ ꯀꯔꯤ ꯍꯥꯏꯅꯤ ꯅꯥꯏꯇꯣꯝ ꯍꯤꯡꯅꯤꯡꯗꯕ ꯃꯌꯥꯝ ꯃꯔꯛꯇ ꯍꯤꯡꯅꯤꯡꯕ ꯃꯤ ꯑꯃ ꯑꯣꯏꯅ ꯄꯣꯛꯑꯒꯗꯤ ꯃꯤ ꯃꯔꯛꯇ ꯍꯤꯡꯅꯤꯡꯉꯦ ꯑꯗꯨꯅ ꯑꯩꯗꯤ ꯁꯤꯗ ꯂꯩꯕꯁꯦ ꯀꯗꯥꯏꯗ ꯃꯣꯏ ꯂꯩꯐꯝꯗꯨꯗ ꯀꯗꯥꯏꯗ ꯆꯠꯂꯒ ꯋꯥꯔꯤ ꯁꯥꯟꯅꯔꯨꯅꯤ ꯁꯛꯇꯤ ꯈꯪꯅꯩ ꯃꯤꯠ ꯅꯥ ꯈꯔ ꯌꯦꯡꯅꯅꯤ ꯑꯗꯒꯤ ꯈꯔ ꯑꯈꯪꯕ ꯉꯥꯡꯅꯅꯤ ꯑꯗꯨꯒꯁꯨ ꯂꯣꯟꯁꯤ ꯌꯥꯝ ꯁꯨꯅ ꯐꯥꯎꯅꯗ꯭ꯔꯕꯅꯤ나 ꯍꯥꯏꯗꯤ ꯑꯩꯒꯤ ꯂꯝꯗꯝꯗꯨꯗ ꯑꯣꯏꯔꯒꯗꯤ ꯌꯥꯝ ꯅꯨꯡꯉꯥꯏꯌꯦꯕ ꯑꯗꯨꯒ ꯁꯤ ꯐꯥꯎꯅꯗ꯭ꯔꯕꯅꯤꯅ ꯁꯤꯗꯗꯤ ꯁꯨꯃꯥꯏꯅ ꯂꯤꯡꯈꯠꯂꯝꯕꯁꯦ ꯑꯩ ꯌꯥꯝ ꯊꯥꯒꯠꯂꯤ ꯑꯗꯨꯒ ꯃꯁꯤ ꯑꯩꯅ ꯍꯥꯏꯖꯗꯕꯗꯤ ꯍꯧꯖꯤꯛ ꯃꯩꯇꯩ ꯃꯆꯥꯁꯤꯡꯁꯦ ꯁꯤꯗ ꯂꯩꯔꯤꯕ ꯈꯨꯗꯤꯡꯃꯛꯁꯤꯡꯁꯦ ꯃꯁꯤꯒꯤ ꯑꯦꯁꯣꯁꯤꯌꯦꯁꯟ ꯑꯁꯦ ꯍꯥꯏꯗꯤ ꯃꯨꯠꯍꯟꯒꯨꯝꯁꯤ ꯃꯥꯡꯍꯟꯒꯨꯝꯁꯤ ꯑꯃꯨꯛ ꯍꯦꯟꯅ ꯆꯥꯎꯈꯠꯅꯕ ꯑꯃꯨꯛ ꯍꯦꯟꯅ ꯑꯄꯨꯟꯕ ꯑꯃ ꯁꯥꯒꯠꯅꯕꯁꯦ ꯃꯌꯥꯝ ꯂꯣꯏꯅ ꯆꯦꯟ ꯃꯥꯟꯅꯃꯤꯟꯅꯁꯤ ꯁꯤ ꯍꯥꯏꯖꯒꯦ ꯏꯃꯥꯒꯤꯗꯤ ꯑꯗꯨꯒ ꯍꯧꯖꯤꯛ ꯏꯆꯥꯁꯤꯡꯅ ꯍꯧꯖꯤꯛ ꯆꯍꯤ ꯐꯦꯁꯦꯁ ꯅꯨꯃꯤꯠꯁꯨ ꯑꯣꯏꯔꯦ ꯑꯗꯨꯕꯨ ꯑꯩ ꯏꯁꯇꯦꯠ ꯑꯣꯜ ꯏꯟꯗꯤꯌꯥꯒꯤ ꯑꯥꯔꯇꯤꯁ ꯑꯃ ꯑꯣꯏꯅ ꯑꯗꯨꯕꯨ ꯑꯩ ꯔꯦꯗꯤꯑꯣꯗꯗꯤ ꯑꯩ ꯕ꯭ꯔꯣꯗꯀꯥꯁ ꯇꯧ ꯏꯁꯩꯅꯤ ꯑꯩ ꯑꯉꯥꯡ ꯑꯣꯏꯔꯤꯉꯩꯗ ꯑꯩ ꯏꯊꯟꯗ ꯈꯟꯖꯩꯁꯨ ꯃꯅꯤꯄꯨꯔꯒꯤ ꯍꯥꯏꯗꯤ ꯐꯖꯕ ꯗ꯭ꯔꯤꯁ ꯑꯁꯦ ꯍꯥꯏꯕꯗꯤ ꯌꯥꯝꯅ ꯐꯨꯔꯥ ꯗꯣꯂꯥꯟꯃꯛ ꯁꯥꯔꯨꯗ꯭ꯔꯒꯁꯨ ꯆꯤꯡ ꯄꯥꯠ ꯇꯨꯔꯦꯜ ꯑꯃꯗꯤ ꯌꯥꯝ ꯅꯨꯡꯁꯤꯕ ꯂꯝꯗꯝꯁꯦ ꯎꯔꯨꯔꯒ ꯑꯩꯅ ꯑꯉꯥꯡ ꯑꯣꯏꯔꯤꯉꯩꯗꯒꯤ ꯍꯧꯅ ꯁꯨꯝ ꯉꯪꯗꯅ ꯁꯛꯇꯅ ꯁꯨꯝ ꯍꯥꯏꯗꯤ ꯖꯥꯠꯇ ꯍꯥꯏꯇꯥꯔꯦ ꯂꯩꯔꯛꯄꯅꯤ ꯑꯗꯨꯕꯨ ꯉꯁꯤꯗꯤ ꯁꯤꯗ ꯀꯣ ꯏꯆꯥꯈꯩꯒꯤꯁꯤꯗ ꯑꯩ ꯐꯣꯡꯗꯣꯛꯀꯦ ꯑꯗꯨ ꯑꯩ ꯏꯁꯩꯁꯤ ꯁꯛꯎ ꯍꯥꯏꯕ꯭ꯔꯥ Manipuri, Mali, Sikha, Masi, I say this, I love the
Ado, kaya rin sa pagmamarag ko. Ay, di jarat na kanina, nangapoy ko.